ꯀꯩꯗꯧꯗꯣꯏꯅꯣ ꯈꯪꯗꯦꯗ, ꯀꯣꯔꯣꯅꯥ ꯃꯅꯨꯡꯁꯤꯗꯤ ꯑꯁ ꯄꯩꯁꯥ ꯑꯝꯇ ꯄꯥꯏꯗꯕꯒ ꯇꯧꯔꯤꯁꯦ꯫ ꯃꯣꯏꯅ ꯃꯔꯣꯟ ꯑꯃ ꯒꯦꯝꯗ ꯑꯗꯨꯝ ꯉꯥꯎ ꯂꯩꯕ ꯇꯧꯔꯤꯁꯦ꯫ ꯇꯥꯕ꯭ꯔꯣ, ꯁꯖꯤ? ꯇꯥꯗ꯭ꯔꯤꯁꯦ ꯌꯦꯡꯉꯨ, ꯀꯧꯕ ꯑꯝꯇ ꯇꯥꯗꯦꯕ ꯇꯧꯔꯤꯁꯦ꯫ ꯇꯣꯟ, ꯀꯥꯏꯃꯣ? ꯑꯁ, ꯌꯥꯗ꯭ꯔꯦ ꯃꯣꯏꯁꯦ ꯑꯝꯇ꯫ ꯚꯥꯏ, ꯀꯣꯔꯣꯅꯥ ꯃꯅꯨꯡꯁꯦ ꯄꯩꯁꯥ ꯄꯥꯏꯗꯦ, ꯂꯨꯄꯥ ꯑꯃ ꯄꯥꯏꯗꯦ ꯚꯥꯏ꯫ ꯀꯃꯥꯏꯅ ꯇꯧꯁꯦ ꯍꯥꯏꯅꯣ ꯚꯥꯏ? ꯑꯩꯈꯣꯏꯗꯤ ꯁꯣꯝꯗ ꯆꯔꯥꯁꯨ ꯍꯦꯟꯗꯣꯔꯦ ꯚꯥꯏ꯫ ꯒ꯭ꯌꯥꯟ ꯇꯥꯗꯦ ꯇꯧꯗꯣꯏ ꯊꯕꯛꯁꯦ, ꯀꯩꯗꯧꯁꯦ ꯍꯥꯏꯅꯣ ꯚꯥꯏ? ꯚꯥꯏ, ꯀꯩꯅꯣꯝꯗꯤ ꯇꯧꯕꯗꯤ ꯐꯕꯅꯦ ꯚꯥꯏ꯫ ꯅꯪꯁꯨ ꯈꯤꯇꯪꯗꯤ ꯈꯜꯂꯣ ꯀꯩꯅꯣ ꯚꯥꯏ꯫ ꯚꯥꯏ, ꯑꯩꯗꯤ ꯀꯔꯤꯝ ꯈꯟꯅꯕ ꯀꯣꯛꯇ ꯑꯝꯇ ꯊꯣꯛꯇ꯭ꯔꯦ ꯚꯥꯏ꯫ ꯀꯩꯗꯧꯁꯦ ꯍꯥꯏꯅꯣ ꯅꯪ? ꯌꯣꯜꯂ ꯆꯥꯒꯦ ꯍꯥꯏꯔꯁꯨ ꯌꯣꯟꯅꯕ ꯄꯣꯠꯁꯨ ꯂꯩꯇꯦ ꯚꯥꯏ꯫ ꯀꯔꯤ ꯌꯣꯟꯗꯣꯏꯅꯣ ꯚꯥꯏ? ꯚꯥꯏ, ꯚꯥꯏ, ꯑꯃꯗꯤ ꯂꯩꯔꯦ ꯚꯥꯏ꯫ ꯀꯩꯅꯣ ꯚꯥꯏ? ꯚꯥꯏ, ꯚꯥꯏ, ꯍꯨꯔꯥꯟꯕ ꯆꯠꯂꯁꯦ ꯚꯥꯏ꯫ ꯚꯥꯏ, ꯅꯪ ꯍꯥꯏ ꯋꯥꯗꯣ ꯏꯕꯣ, ꯍꯌꯦꯡ ꯁꯤꯐꯝ ꯅꯥꯐꯝ ꯈꯪꯗ ꯁꯤꯒꯗꯕ ꯀꯦꯁꯅꯤ ꯅꯪꯒꯤꯗꯣ ꯚꯥꯏ꯫ ꯑꯇꯣꯞꯄ ꯑꯃ ꯈꯟꯅꯁꯤ꯫ ꯚꯥꯏ, ꯀꯩꯗꯧꯔꯒꯦ? ꯀꯤ ꯂꯩꯔꯗꯤ ꯌꯥꯔꯦ, ꯀꯣꯔꯣꯅꯥ ꯃꯅꯨꯡꯁꯤꯗ ꯆꯔꯥ ꯍꯦꯟ ꯁꯤꯕꯅ ꯐꯕ꯭ꯔꯣ ꯚꯥꯏ? ꯚꯥꯏ, ꯁꯤ ꯁꯔꯨꯛꯄꯨꯗꯤ ꯚꯥꯏ, ꯆꯠꯂꯁꯦ ꯍꯨꯔꯥꯟꯕ꯫ ꯃꯣꯏꯁꯦ ꯑꯝꯇ ꯀꯧꯔꯁꯦ꯫ ꯇꯥꯕ꯭ꯔꯣ? ꯚꯥꯏ, ꯃꯣꯏꯁꯦ ꯒꯦꯝ ꯇꯧ ꯂꯩ꯫ ꯁꯟꯖꯦ, ꯏꯊꯣꯏ ꯉꯥꯛꯇ ꯇꯥꯗꯦ꯫ ꯅꯠꯇꯦ, ꯉꯁꯥꯏꯗꯒꯤ ꯀꯧꯕ ꯇꯥꯗꯦ, ꯅꯣꯏꯅ ꯒꯦꯝꯗꯇ, ꯒꯦꯝꯗꯇ ꯑꯗꯨꯝ ꯉꯥꯎ ꯂꯩꯔꯦ꯫ ꯀꯃꯥꯏꯅ ꯇꯧꯗꯣꯏꯅꯣ ꯑꯗꯨꯕꯨ? ꯅꯠꯇꯦ, ꯋꯥꯔꯤ ꯑꯃ ꯇꯥꯟꯅꯁꯦꯕꯨ ꯁꯨꯡꯌꯥ ꯌꯥꯗꯦꯕ ꯅꯣꯏ ꯇꯧꯔꯤꯁꯦ꯫ ꯀꯩ ꯇꯥꯟꯅꯗꯣꯏꯅꯣ? ꯊꯣꯛꯑꯦ ꯀꯥꯏꯗꯤ꯫ ꯚꯥꯏ, ꯅꯣꯏ ꯒꯦꯝꯗꯣ ꯚꯥꯏ꯫ ꯑꯣ, ꯌꯥꯔꯦꯁꯦ, ꯊꯣꯛꯄꯗꯣ ꯍꯣꯔꯦꯟ ꯃꯣꯂꯣꯝ ꯑꯃ ꯂꯩꯔ ꯇꯧ ꯌꯥꯅꯤ꯫ ꯑꯗꯣ ꯀꯩꯅꯣ ꯇꯧꯁꯦ ꯚꯥꯏ, ꯑꯗꯣ ꯋꯥꯔꯤꯁꯦ ꯑꯩꯈꯣꯏꯅꯤ ꯀꯩꯅꯣꯝ ꯍꯥꯏꯅꯈ꯭ꯔꯦ꯫ ꯑꯗꯣ ꯅꯣꯏ ꯚꯥꯏ, ꯀꯣꯔꯣꯅꯥ ꯃꯅꯨꯡꯁꯤꯗꯤ ꯄꯩꯁꯥꯁꯨ ꯄꯥꯏꯗꯕꯅꯤ ꯚꯥꯏ, ꯍꯨꯔꯥꯟꯕ ꯑꯣꯏꯅ ꯆꯠꯂꯁꯤ, ꯀꯩ ꯈꯜꯂꯤꯒꯦ? ꯍꯨꯔꯥꯟ ꯆꯤꯟꯊꯤꯒꯤ ꯊꯕꯛꯁꯤꯗꯤꯕꯣ꯫ ꯚꯥꯏ, ꯀꯩꯗꯤ ꯎꯄꯥꯏ ꯂꯩ ꯚꯥꯏ? ꯆꯔꯥꯗꯤ ꯍꯦꯟꯕ ꯌꯥꯔꯣꯏ꯫ ꯁꯦ, ꯑꯗꯨꯗ ꯈꯪꯗꯁꯦ ꯚꯥꯏ, ꯍꯥꯄꯛꯑꯣ, ꯅꯣꯏ ꯌꯥꯏ ꯌꯥꯗꯦ ꯑꯗꯣ ꯁꯤꯗ꯫ ꯌꯥꯏ ꯚꯥꯏ, ꯌꯥꯏ ꯚꯥꯏ, ꯃꯌꯥꯝ ꯄꯨꯟꯅ꯫ ꯌꯥꯔꯦ, ꯑꯗꯨꯗꯤ꯫ ꯌꯥꯔꯦ, ꯑꯣꯀꯦ, ꯚꯥꯏ, ꯌꯦꯁ, ꯌꯦꯁ, ꯌꯦꯁ꯫ ꯑꯩꯈꯣꯏ ꯏꯇꯥꯎꯒꯤ ꯅꯝꯕꯔꯗꯨ ꯀꯣꯜꯁꯤꯗ꯫ ꯍꯜꯂꯣ꯫ ꯍꯜꯂꯣ, ꯏꯇꯥꯎ꯫ ꯅꯣꯏ ꯀꯥꯏ ꯀꯥꯏ ꯂꯩꯅꯔꯒꯦ? ꯑꯣ, ꯐꯔꯦ, ꯐꯔꯦ, ꯑꯗꯨꯗꯤ꯫ ꯍꯣꯏ, ꯑꯗꯨꯗꯤ ꯑꯩꯈꯣꯏ ꯄꯨꯟꯐꯝꯗꯨꯗ ꯄꯨꯜꯂꯁꯦ꯫ ꯑꯣ, ꯊꯦꯡꯅꯔꯁꯦ, ꯑꯩꯁꯨ ꯊꯣꯛꯂꯛꯑꯦ꯫ ꯑꯩ ꯁꯤꯗ ꯒ꯭ꯔꯥꯎꯟ ꯃꯆꯥꯗ ꯐꯝꯃꯤꯌꯦ꯫ ꯑꯣ, ꯌꯥꯔꯦ, ꯌꯥꯔꯦ, ꯑꯗꯨꯗꯤ꯫ ꯊꯝꯃꯦ, ꯊꯝꯃꯦ, ꯑꯗꯨꯗꯤ꯫ ꯐꯔꯦ, ꯐꯔꯦ꯫ ꯚꯥꯏ, ꯑꯦꯂꯦꯛꯁꯇꯣ ꯂꯥꯛꯇ꯭ꯔꯤꯖꯥꯠꯔꯣ? ꯀꯩꯅꯣ, ꯃꯥꯗꯣ ꯌꯥꯝ ꯊꯦꯡꯉꯦꯅꯦ꯫ ꯚꯥꯏ, ꯐꯣꯟ ꯑꯃ ꯇꯧꯁꯜꯂꯣ, ꯚꯥꯏ꯫ ꯐꯣꯟ ꯇꯧꯁꯜꯂꯣ, ꯚꯥꯏ꯫ ꯐꯅꯕꯗ ꯑꯣꯏꯍꯜꯂꯦ ꯃꯥꯁꯦ꯫ ꯍꯜꯂꯣ ꯚꯥꯏ, ꯅꯪ ꯀꯥꯏ ꯂꯩꯒꯦ? ꯂꯥꯛꯑꯕꯣ? ꯑꯩꯈꯣꯏ ꯂꯣꯏ ꯂꯩꯔꯦ ꯁꯤꯗ꯫ ꯀꯨꯏꯔꯦ ꯚꯥꯏ, ꯈꯔ ꯊꯨꯅ ꯂꯥꯛꯑꯣꯅꯦ꯫ ꯅꯪꯅꯤꯅꯦ ꯉꯥꯏꯔꯤꯁꯦ ꯚꯥꯏ, ꯂꯥꯛꯑꯣꯅꯦ꯫ ꯑꯥꯏ꯫ ꯀꯥꯏ ꯂꯥꯛꯅꯣ? ꯂꯥꯛꯑꯣ, ꯂꯥꯛꯑꯣ ꯚꯥꯏ꯫ ꯑꯣ, ꯍꯜꯂꯛꯑꯦ, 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 ꯍꯜꯂꯛꯑꯦ꯫ ꯁꯤ ꯂꯩꯔꯦ, ꯁꯤ ꯂꯩꯔꯦ, ꯁꯤ ꯂꯩꯔꯦ꯫ ꯏꯇꯥꯎ, ꯑꯩ ꯈꯤꯇꯪ ꯊꯦꯡꯗꯣꯛꯈ꯭ꯔꯦ, ꯏꯇꯥꯎ꯫ ꯚꯥꯏ, ꯌꯧꯔꯕ, ꯚꯥꯏ? ꯚꯥꯏ, ꯐꯝꯃꯨ ꯂꯥꯎ, ꯚꯥꯏ꯫ ꯀꯃꯥꯏꯅ ꯇꯧꯁꯦ ꯍꯥꯏꯅꯣ? ꯑꯗꯣ ꯀꯩꯅꯣ ꯇꯧꯔꯁꯤ, ꯏꯇꯥꯎ꯫ ꯑꯩꯈꯣꯏꯁꯦ ꯅꯣꯏ ꯅꯣꯏ ꯊꯣꯛꯄ ꯆꯠꯅꯔꯁꯦ, ꯑꯗꯨꯒ ꯑꯩꯈꯣꯏ ꯊꯣꯛꯄ ꯇꯧꯔꯁꯤ꯫ ꯑꯗꯨꯒ ꯃꯐꯝꯁꯤꯗ ꯊꯦꯡꯅꯔꯁꯤꯀꯣ꯫ ꯃꯐꯝꯁꯤꯗ ꯊꯦꯡꯅꯔꯁꯤ꯫ ꯍꯣꯏ, ꯚꯥꯏ, ꯆꯠꯂꯁꯤ, ꯆꯠꯂꯁꯤ, ꯚꯥꯏ꯫ ꯚꯥꯏ, ꯑꯣꯀꯦ꯫ ꯚꯥꯏ꯫ ꯁꯦ, all the best, ꯚꯥꯏ꯫ All the best. Okay. ꯃꯥꯏ ꯄꯥꯛꯅ, ꯃꯥꯏ ꯄꯥꯛꯅ꯫ ꯃꯥꯏ ꯄꯥꯛꯅ, ꯚꯥꯏ꯫ ꯂꯧꯅꯦꯅ ꯇꯧꯔꯤ꯫ ꯂꯧ ꯂꯩꯇꯦ꯫ ꯑꯁꯤ ꯑꯩ ꯁꯥꯏꯀꯜ ꯅꯠꯇ꯭ꯔꯣ? ꯉꯥꯏꯈꯣ! ꯉꯥꯏꯈꯣ! ꯅꯪ ꯉꯥꯏꯈꯣ! ꯊꯥꯡꯅ ꯅꯦꯠꯂ ꯍꯥꯠꯀꯦ꯫ ꯈꯪꯉꯤꯅꯦ ꯅꯣꯏ꯫ ꯑꯁ, ꯑꯝꯇ ꯌꯧꯅꯔꯝꯗꯦ ꯇꯧꯔꯤꯁꯦ꯫ ꯉꯁꯥꯏ ꯍꯥꯏꯕꯗ ꯁꯨꯝ ꯊꯦꯡꯅꯁꯦ ꯍꯥꯏꯔ꯫ ꯑꯁ, ꯇꯧꯔꯤꯁꯦ ꯀꯩꯅꯣ? ꯀꯅꯥꯝ ꯂꯥꯛꯑꯝꯗꯦ ꯍꯥꯏꯕ꯫ ꯑꯁ, ꯉꯥꯏꯍꯥꯛ ꯉꯥꯏ ꯇꯥꯕꯅꯤꯅꯦ ꯃꯣꯏꯁꯦ ꯇꯧꯔꯤꯁꯦ꯫ ꯉꯥꯏꯔꯒꯦ꯫ ꯁꯤ ꯂꯥꯛꯑꯣ, ꯁꯣꯝꯗ ꯂꯥꯛꯑꯣ, ꯆꯪꯉꯛꯑꯣ, ꯁꯣꯝꯗ ꯆꯪꯉꯛꯑꯣ꯫ ꯂꯥꯛꯑꯣ, ꯃꯥ ꯁꯥꯏꯀꯜꯒ ꯄꯨ ꯂꯥꯛꯏꯅꯦ ꯁꯤꯗꯤ꯫ ꯑꯁ, ꯑꯩ ꯁꯥꯏꯀꯜꯗꯣ ꯇꯌꯥꯔ ꯌꯥꯎꯗ꯭ꯔꯕ ꯀꯩ ꯌꯥꯎꯔꯝꯃꯤ ꯍꯥꯏꯅꯤ꯫ ꯂꯥꯛꯑꯣ, ꯂꯥꯛꯑꯣ, ꯏꯇꯥꯎ, ꯂꯥꯛꯑꯣ, ꯁꯣꯝꯗ ꯆꯪꯉꯛꯑꯣ, ꯂꯥꯛꯑꯣ꯫ ꯂꯥꯛꯑꯣ꯫ ꯃꯣꯏ ꯑꯇꯩ ꯂꯥꯛꯅꯗ꯭ꯔꯤꯕꯣ? ꯃꯣꯏ ꯑꯝꯇ ꯂꯥꯛꯇ꯭ꯔꯤꯌꯦ꯫ ꯑꯩ ꯉꯁꯥꯏꯗꯒꯤ ꯉꯥꯏꯕꯅꯤ꯫ ꯅꯣꯏ ꯁꯤꯗꯧꯔꯦ꯫ ꯑꯁ, ꯀꯃꯥꯏꯅ ꯇꯧꯗꯣꯏꯅꯣ? ꯅꯣꯏ ꯃꯌꯥꯝ ꯉꯥꯏꯔꯝꯃꯅꯤ ꯂꯥꯛꯏꯅꯤꯅꯦ꯫ ꯑꯣ, ꯂꯥꯛꯑꯣ, ꯆꯪꯉꯣ, ꯂꯥꯛꯑꯣ, ꯏꯇꯥꯎ꯫ ꯁꯤ, ꯁꯤ, ꯁꯤ꯫ ꯑꯗꯨ ꯊꯝꯃꯒꯦ, ꯌꯥꯅꯤꯅ? ꯍꯣꯏ, ꯌꯥꯅꯤ, ꯏꯇꯥꯎ꯫ ꯃꯣꯏ ꯑꯇꯩꯁꯨ ꯑꯝꯇ ꯌꯥꯎꯗ꯭ꯔꯤ꯫ ꯀꯥꯏ ꯀꯥꯏ ꯌꯧꯈ꯭ꯔꯕꯅꯣ ꯈꯪꯗꯦ꯫ ꯑꯣ, ꯋꯥꯏ, ꯏꯇꯥꯎ꯫ ꯉꯥꯏꯍꯥꯛ ꯐꯝꯁꯦ ꯑꯗꯨꯗꯤ꯫ ꯐꯝꯁꯦ, ꯏꯇꯥꯎ꯫ ꯏꯇꯥꯎ, ꯅꯪꯒꯤꯗꯤ ꯀꯃꯥꯏꯅ ꯇꯧꯔꯒꯦ? ꯏꯇꯥꯎ, ꯑꯩꯗꯤ ꯉꯁꯤꯗꯤ ꯌꯥꯝꯅꯕꯨꯗꯤ ꯍꯨꯔꯥꯜꯂꯛꯇꯦ, ꯏꯇꯥꯎ꯫ ꯀꯔꯤꯅꯣ ꯅꯪ ꯍꯨꯔꯥꯜꯂꯤꯕꯣ? ꯐꯣꯟ ꯑꯣꯏꯅ ꯍꯨꯔꯥꯜꯂꯤ, ꯏꯇꯥꯎ꯫ ꯑꯥꯏ, ꯚꯥꯏ꯫ ꯁꯤ ꯑꯣꯏꯅ ꯇꯧꯔꯦ, ꯏꯇꯥꯎ꯫ ꯑꯥꯏ, ꯚꯥꯏ, ꯁꯤꯗꯤ ꯅꯪꯅ ꯍꯦꯟꯅ ꯐꯔꯦ꯫ ꯏꯇꯥꯎ, ꯑꯗꯨꯒ ꯀꯦꯆꯣꯗꯥ ꯑꯃꯁꯨ ꯌꯥꯎꯔꯤꯌꯦ, ꯏꯇꯥꯎ꯫ ꯏꯇꯥꯎ, ꯁꯤꯁꯨ ꯌꯥꯎꯋꯦ꯫ ꯕꯦꯇ꯭ꯔꯤ ꯌꯥꯎꯗꯕ꯭ꯔꯗꯤ ꯈꯪꯗꯦ, ꯏꯇꯥꯎ꯫ ꯑꯩ ꯑꯁ ꯄꯨꯡ ꯍꯨꯔꯥꯜꯂꯝꯅꯦ, ꯑꯩ ꯃꯊꯣꯡ ꯃꯔꯝ ꯈꯪꯗ꯭ꯔꯦ꯫ ꯚꯥꯏ, ꯁ꯭ꯋꯤꯆ ꯑꯣꯐ ꯇꯥꯕ ꯃꯥꯜꯂꯦ꯫ ꯈꯨꯄꯥꯛ ꯆꯥꯕꯒ ꯌꯥꯎꯋꯦ, ꯏꯇꯥꯎ꯫ ꯑꯁ, ꯆꯦꯜꯂꯛꯏꯅꯦ ꯀꯟꯅ꯫ ꯆꯥꯔꯖꯔꯁꯨ ꯄꯨꯔꯛꯇ꯭ꯔꯦ, ꯏꯇꯥꯎ꯫ ꯃꯣꯏ ꯑꯇꯩꯗꯨꯅ ꯀꯔꯤ ꯀꯔꯤ, ꯀꯃꯥꯏ ꯀꯃꯥꯏ ꯇꯧꯗꯣꯏꯖꯥꯠꯅꯣ? ꯈꯪꯗꯦ, ꯑꯃꯗꯤ꯫ ꯑꯗꯣ ꯃꯣꯏ ꯀꯥꯏ ꯀꯥꯏ ꯌꯧꯔꯝꯃꯖꯥꯠꯅꯣ? ꯑꯁ, ꯑꯇꯥꯡꯕ ꯉꯥꯛꯇꯅꯤ ꯍꯥꯏꯕ꯫ ꯑꯁ, ꯚꯥꯏ, ꯁꯤꯗꯤ ꯃꯊꯪ ꯐꯤꯂꯝ꯫ ꯑꯣ, ꯍꯣꯔꯦꯟ ꯀꯩꯅꯣ ꯇꯧꯔꯁꯤ, ꯏꯇꯥꯎ꯫ ꯑꯇꯩꯁꯤꯡꯗꯣ ꯑꯝꯇ ꯂꯥꯛꯇꯦ, ꯀꯃꯥꯏꯅ ꯇꯧꯗꯣꯏꯅꯣ? ꯃꯇꯝꯁꯤꯅ ꯁꯨꯝ ꯚꯥꯏ, ꯀꯨꯏꯁꯤꯜꯂꯛꯑꯦ꯫ ꯑꯃꯗꯤ ꯂꯥꯛꯑꯦ, ꯚꯥꯏ, ꯑꯃꯗꯤ ꯂꯥꯛꯑꯦ, ꯚꯥꯏ꯫ ꯑꯣ, ꯀꯩꯅꯣ ꯃꯥꯏꯁꯦ? ꯑꯁꯤ ꯌꯨꯝ ꯊꯪꯅꯕ ꯌꯨꯝꯗ ꯍꯨꯔꯥꯟ ꯂꯩꯖꯥꯠꯂꯣ ꯃꯥꯏꯁꯤꯕꯣ? ꯈꯪꯗꯦ, ꯏꯇꯥꯎ, ꯁꯤ ꯃꯥ ꯋꯥꯔ ꯃꯥꯜꯂꯦ, ꯏꯇꯥꯎ, ꯃꯇꯦꯡ ꯑꯝꯇ ꯄꯥꯡꯕꯤꯌꯨ, ꯏꯇꯥꯎ꯫ ꯚꯥꯏ, ꯁꯣꯝꯗ ꯑꯩ ꯅꯪ ꯉꯥꯏꯍꯥꯛ ꯂꯩꯔꯝꯃꯨꯀꯣ, ꯑꯩ ꯁꯦꯟꯅꯔꯝꯒꯦ ꯐꯣꯟꯁꯦ, ꯏꯇꯥꯎ꯫ ꯚꯥꯏ, ꯂꯥꯛꯑꯦ, ꯚꯥꯏ꯫ ꯚꯥꯏ, ꯊꯝꯃꯝꯃꯣ, ꯚꯥꯏ, ꯂꯥꯛꯑꯦ꯫ ꯊꯝꯃꯣ, ꯚꯥꯏ꯫ ꯑꯇꯩꯗꯤ, ꯚꯥꯏ? ꯑꯩ ꯈꯪꯗꯦ, ꯚꯥꯏ꯫ ꯄꯥꯏꯔꯛꯑꯒ ꯆꯠꯂꯝꯕꯅꯦ, ꯚꯥꯏ꯫ ꯚꯥꯏ, ꯃꯇꯦꯡ ꯄꯥꯡꯕꯤꯌꯨ꯫ ꯃꯣꯏ ꯉꯁꯥꯏꯗꯩ ꯉꯥꯏꯔꯤꯅꯦ, ꯚꯥꯏ꯫ ꯑꯩ ꯇꯧꯕꯤꯔꯒꯦ, ꯚꯥꯏ꯫ ꯀꯩꯅꯣꯗꯒꯤ ꯂꯨꯝꯗꯤ ꯂꯨꯝꯃꯦ, ꯚꯥꯏ, ꯅꯪꯒꯤꯁꯦ꯫ ꯑꯊꯟꯕ ꯃꯥꯜꯂꯦ, ꯚꯥꯏ꯫ ꯚꯥꯏ, ꯂꯨꯝꯃꯦ, ꯚꯥꯏ꯫ ꯀꯩꯅꯣꯗꯒꯤ, ꯒꯥꯔꯤꯗꯒꯤ ꯍꯦꯛ ꯂꯧꯊꯣꯛꯇ ꯉꯥꯏꯔꯤ ꯑꯩꯅ꯫ ꯏꯇꯥꯎ, ꯂꯧꯁꯤꯜꯂꯛꯑꯣ, ꯚꯥꯏ꯫ ꯃꯤ ꯂꯥꯛꯑꯗꯤ ꯅꯨꯡꯉꯥꯏꯔꯣꯏꯀꯣ꯫ ꯄꯣꯠ ꯆꯩ ꯌꯥꯝ ꯀꯩꯅꯣ ꯇꯧꯔꯣ, ꯚꯥꯏ꯫ ꯚꯥꯏ, ꯚꯥꯏ꯫ ꯑꯣ, ꯌꯥꯔꯦ, ꯏꯇꯥꯎ, ꯑꯗꯨꯗꯤ ꯑꯇꯩꯗꯣ ꯉꯥꯏꯔꯁꯤ, ꯏꯇꯥꯎ꯫ ꯑꯇꯩ ꯂꯥꯛꯅꯗ꯭ꯔꯤꯕꯣ, ꯚꯥꯏ? ꯑꯇꯩ ꯂꯥꯛꯇ꯭ꯔꯤꯅꯦ꯫ ꯏꯇꯥꯎ, ꯅꯪꯒꯤ ꯑꯣꯏꯁꯤꯔꯥ? ꯃꯥꯅꯤ, ꯏꯇꯥꯎ, ꯑꯁꯤ ꯃꯩ ꯇꯥꯔꯦ, ꯚꯥꯏ꯫ ꯚꯥꯏ, ꯁꯤꯗꯩ ꯐꯣꯟ ꯑꯃꯗꯤ ꯑꯩ ꯄꯥꯏꯍꯧꯔꯅꯤ, ꯚꯥꯏ꯫ ꯚꯥꯏ, ꯑꯩ ꯑꯃ ꯂꯧꯗꯣꯏꯅꯤꯀꯣ, ꯚꯥꯏ꯫ ꯑꯇꯩꯁꯦ ꯑꯝꯇꯁꯨ ꯂꯥꯛꯇꯦ꯫ ꯚꯥꯏ, ꯅꯨꯡꯁꯥ ꯁꯥꯕꯅꯦ, ꯋꯥꯕꯅꯦ꯫ ꯚꯥꯏ, ꯁꯤꯗꯤ ꯋꯥꯏꯗꯗꯤ ꯌꯥꯔꯣꯏ꯫ ꯀꯩꯅꯣ ꯑꯁꯤꯅ ꯑꯃꯨꯛ ꯀꯩ ꯇꯩꯔꯒ ꯀꯩꯅꯣ ꯀꯩꯝ ꯄꯨꯔꯛꯇꯦ ꯍꯥꯏꯕ? ꯀꯔꯤ ꯍꯨꯔꯥꯜꯂꯤꯖꯥꯠꯅꯣ? ꯀꯩꯅꯣ ꯅꯃꯥꯏ ꯅꯃꯤꯠ ꯀꯩꯗꯧꯔꯤꯅꯣ? ꯑꯗꯨ ꯆꯐꯨꯒ ꯀꯣꯠꯂꯨꯔꯖꯥꯠꯂꯣ? ꯀꯔꯤꯅꯣ ꯅꯪꯕꯨ ꯆꯐꯨꯒ ꯀꯣꯠꯂ ꯆꯥꯎꯔꯕ ꯅꯪꯕꯨ? ꯀꯩꯅꯣ ꯆꯥꯔꯤꯕ? ꯏꯇꯥꯎꯁꯦ ꯑꯩꯈꯣꯏ ꯂꯧꯔꯤꯁꯦ, ꯏꯇꯥꯎꯁꯦ ꯑꯇꯥꯡꯕ ꯉꯥꯛꯇꯅꯤ ꯁꯤ, ꯚꯥꯏ, ꯏꯇꯥꯎ꯫ ꯁꯣꯝꯗꯁꯨ ꯂꯩꯔꯤ, ꯚꯥꯏ꯫ ꯏꯇꯥꯎ, ꯁꯣꯝꯗꯁꯨ ꯂꯩꯔꯤ꯫ ꯏꯇꯥꯎ, ꯁꯣꯝꯗꯁꯨ ꯂꯩꯔꯤ꯫ ꯅꯣꯏ ꯀꯩꯀꯩ ꯂꯧꯗ ꯏꯇꯥꯎ, ꯁꯣꯝꯗꯁꯨ ꯂꯩꯔꯤ꯫ ꯚꯥꯏ, ꯑꯩ ꯂꯩꯔꯦ ꯉꯁꯤꯗꯤ꯫ ꯍꯦꯔꯥ, ꯅꯣꯏ ꯂꯧꯅꯩꯗꯣ ꯑꯩꯅ ꯍꯦꯜꯂꯤꯗ꯫ ꯍꯦꯔꯥ, ꯅꯪꯅ ꯀꯔꯤ ꯍꯨꯔꯥꯜꯂꯗꯅ? ꯀꯩꯝꯇꯁꯨ ꯌꯥꯎꯗꯅ ꯅꯪꯅ ꯑꯩꯁꯦ ꯑꯩꯈꯣꯏꯗꯤ ꯃꯃꯜ ꯌꯥꯝ ꯂꯩꯕ ꯃꯥꯜꯂꯦ ꯅꯪ ꯐꯣꯟ꯫ ꯚꯥꯏ, ꯃꯁꯥ ꯉꯥꯛꯇꯁꯨ ꯂꯥꯛꯑꯦ, ꯑꯗꯨ ꯀꯩ ꯄꯨꯔꯛꯏꯖꯥꯠꯅꯣ? ꯈꯪꯗꯦ, ꯚꯥꯏ, ꯀꯔꯤ ꯌꯣꯟꯕ ꯃꯥꯜꯂꯦ, ꯚꯥꯏ? ꯃꯥꯏꯁꯦ ꯑꯩꯈꯣꯏꯗ ꯃꯥꯅ ꯌꯥꯝꯃꯦ ꯍꯥꯏꯁꯦ, ꯃꯥꯅ ꯄꯤꯁꯜꯂꯛꯄ꯫ ꯌꯦꯡꯉꯁꯤ, ꯚꯥꯏ꯫ ꯌꯦꯡꯉꯁꯤ, ꯌꯦꯡꯉꯁꯤ, ꯚꯥꯏ꯫ ꯁ꯭ꯋꯥꯏꯗ ꯅꯠꯇ꯭ꯔꯦ ꯑꯩꯅ ꯊꯝꯃꯝꯕꯗꯣ꯫ ꯑꯩꯅꯗꯤ ꯄꯣꯠ ꯍꯨꯔꯥꯜꯂꯦ ꯀꯥꯏꯅ ꯍꯥꯏꯔꯒ꯫ ꯍꯣꯏꯗ, ꯁꯤ ꯃꯉꯥꯏ ꯍꯨꯔꯥꯟꯕ ꯀꯩꯗꯧꯋꯦ? ꯍꯨꯔꯥꯟꯕ, ꯍꯨꯔꯥꯟꯕ꯫ ꯁꯤꯕꯨ ꯀꯩꯅꯣ? ꯏꯇꯥꯎ, ꯀꯩꯅꯣ ꯅꯪ? ꯚꯥꯏ, ꯍꯥꯏꯒꯤꯗꯅꯦ, ꯚꯥꯏ꯫ ꯏꯇꯥꯎ, ꯀꯩꯅꯣ ꯑꯩꯈꯣꯏꯗꯤ ꯍꯦꯜꯂꯤꯕ? ꯀꯩꯅꯣ ꯁꯤ? ꯅꯪ ꯍꯨꯔꯥꯟꯕ ꯆꯠꯂꯕ ꯌꯥꯔꯣꯏꯗ ꯁꯤꯗꯤ꯫ ꯏꯇꯥꯎ, ꯅꯠꯇꯦ, ꯁꯤꯗꯒꯤ ꯍꯦꯟꯅ ꯉꯧꯕ ꯂꯩꯇ꯭ꯔꯕꯣ, ꯏꯇꯥꯎ? ꯑꯁ, ꯂꯣꯏꯔꯦ ꯁꯤꯗꯤ꯫ ꯀꯩꯅꯣ, ꯆꯐꯨꯗꯤ, ꯆꯐꯨꯗꯤ, ꯆꯐꯨꯗꯤ ꯀꯩꯅꯣ, ꯀꯣꯔꯐꯨ ꯚꯥꯏ, ꯅꯪ ꯀꯩꯅꯣ? ꯚꯥꯏ, ꯅꯪ ꯎꯁꯣꯞ ꯃꯐꯝꯅꯦ ꯃꯥꯜꯂꯦ ꯅꯪꯒꯤꯁꯦ꯫ ꯎꯁꯣꯞ ꯃꯐꯝꯗꯩꯔꯥ? ꯑꯃꯨꯛꯀ ꯇꯩꯕ꯭ꯔꯣ? ꯑꯁ, ꯇꯩꯌꯦ, ꯚꯥꯏ꯫ ꯌꯦꯡꯉꯣ, ꯚꯥꯏ꯫ ꯏꯇꯥꯎ, ꯅꯪꯗꯤ ꯍꯦꯔꯣ ꯃꯥꯜꯂꯦ ꯉꯁꯤꯗꯤ꯫ ꯍꯨꯔꯥꯟꯕ ꯍꯦꯔꯣ ꯃꯥꯜꯂꯦ꯫ ꯚꯥꯏ꯫ ꯅꯪꯅ ꯃꯒꯨꯟ ꯏꯂꯩ ꯂꯩꯔꯦ, ꯚꯥꯏ꯫ ꯅꯪꯅ ꯃꯒꯨꯟ ꯏꯂꯩ ꯂꯩꯔꯦ꯫ ꯏꯇꯥꯎ, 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 ꯑꯁꯤꯗꯤ ꯕꯦꯔꯥ ꯀꯥꯏꯍꯦ꯫ ꯑꯍꯟ ꯑꯃ ꯂꯥꯛꯑꯦ꯫ ꯀꯅꯥꯅꯣ? ꯑꯍꯟ ꯑꯃ ꯂꯥꯛꯑꯦ꯫ ꯊꯥꯡꯖꯧꯒ ꯄꯥꯏꯅꯦ ꯁꯤꯗꯤ꯫ ꯀꯗꯥꯏꯅꯣ? ꯑꯍꯟ ꯑꯃ ꯂꯥꯛꯑꯦ, ꯚꯥꯏ꯫ ꯆꯠꯂꯣ, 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 ꯏꯇꯥꯎ, ꯆꯠꯂꯣ, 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 ꯐꯝꯃꯣ꯫ ꯚꯥꯏ, ꯂꯥꯛꯑꯣ, ꯐꯝꯕ ꯆꯠꯂꯣ, ꯚꯥꯏ꯫ ꯏꯇꯥꯎ꯫ ꯏꯇꯥꯎ ꯅꯍꯥꯟꯗꯣ ꯁꯨꯃꯥꯏꯅ, ꯑꯁ, ꯑꯗꯣ ꯍꯩ, ꯀꯅꯥ ꯀꯅꯥ ꯃꯆꯥꯁꯤꯡꯅꯣ? ꯂꯩꯔꯝꯃꯨ ꯈꯪꯗꯦ꯫ ꯃꯇꯨꯡ ꯃꯅꯥꯎ ꯇꯧꯕ ꯆꯥꯛ ꯊꯛꯀꯗꯕꯅꯤ꯫ ꯑꯩꯈꯣꯏ ꯅꯠꯇꯦ, ꯊꯕꯛ ꯁꯨꯅꯤꯡꯗꯕ ꯍꯨꯔꯥꯜꯂ ꯆꯥꯅꯤ ꯈꯟꯕ꯫ ꯃꯇꯨꯡ ꯃꯅꯥꯎ ꯇꯧꯅꯨꯀꯣ꯫ ꯄꯥꯕꯨꯡ, ꯑꯩꯈꯣꯏ ꯅꯠꯇꯦ, ꯄꯥꯕꯨꯡ꯫ ꯏꯇꯥꯎ ꯍꯣꯏꯒꯤ ꯃꯄꯨꯔꯣ? ꯉꯁꯥꯏ ꯑꯩꯉꯣꯟꯗ ꯉꯁꯥꯏ ꯀꯟꯅ ꯇꯥꯟꯅꯕ ꯏꯇꯥꯎ꯫ ꯑꯁ, ꯏꯇꯥꯎ, ꯉꯁꯥꯏ ꯀꯟꯅ ꯇꯥꯟꯅꯔꯛꯄꯅꯦ ꯍꯥꯏꯕ꯫ ꯑꯁ, ꯏꯇꯥꯎ, ꯁꯤ ꯊꯥꯡ ꯆꯥꯝꯗ ꯐꯩ꯫ ꯑꯩ ꯁꯤꯔꯝꯅꯤ, ꯚꯥꯏ꯫ ꯑꯗꯨ ꯚꯥꯏ, ꯑꯩ ꯁꯨꯃꯥꯏꯅ ꯂꯥꯛꯀꯦ꯫ ꯍꯨꯔꯥꯟ ꯍꯩꯗꯦꯗ ꯏꯇꯥꯎ, ꯑꯁ, ꯃꯇꯨꯡ ꯃꯅꯥꯎ ꯀꯣꯔꯣꯅꯥ ꯂꯩꯒꯦꯔꯥ, ꯂꯣꯛꯗꯥꯎꯟ ꯂꯩꯒꯦꯔꯥ, ꯏꯇꯥꯎ꯫ ꯊꯥꯡ ꯆꯥꯔꯝꯅꯤ꯫ ꯊꯥꯡꯒ ꯆꯥꯔꯝꯅꯤ, ꯏꯇꯥꯎ꯫ ꯊꯥꯡꯖꯧ ꯆꯥꯔꯝꯅꯤ, ꯏꯇꯥꯎ꯫ ꯍꯨꯔꯥꯜꯂꯔꯣꯏꯁꯦ ꯃꯇꯨꯡ ꯃꯅꯥꯎ, ꯏꯇꯥꯎ꯫ ꯑꯗꯣ ꯑꯃꯁꯨ ꯂꯥꯛꯇ꯭ꯔꯤ, ꯀꯃꯥꯏꯅ ꯇꯧꯗꯣꯏꯅꯣ? ꯑꯃꯗꯣ ꯉꯥꯏꯔꯁꯤ꯫ ꯑꯃꯗꯣ ꯂꯥꯛꯑꯒ ꯐꯖꯅ ꯑꯃꯨꯛ ꯍꯥꯏꯔꯁꯤ꯫ ꯐꯔꯦ, ꯏꯇꯥꯎ꯫ ꯏꯇꯥꯎ, ꯑꯩ ꯂꯥꯛꯑꯦ꯫ ꯑꯁ, ꯄꯣꯠ ꯆꯩ ꯌꯥꯝ ꯄꯣꯔꯛꯑꯦ꯫ ꯑꯁ, ꯄꯣꯠ ꯆꯩ ꯌꯥꯝ ꯃꯥꯟꯅꯤ, ꯏꯇꯥꯎ꯫ ꯑꯁ, ꯑꯗꯨ ꯀꯔꯤꯅꯣ? ꯃꯌꯣꯡ ꯌꯥꯝ ꯌꯣꯝꯃꯦ, ꯚꯥꯏ꯫ ꯁꯤꯕꯧ ꯎꯄꯨ ꯐꯛꯀꯥꯏ ꯂꯧꯊꯣꯔꯛꯏꯅꯦ꯫ ꯌꯦꯡꯉꯁꯤ, ꯏꯇꯥꯎ, ꯑꯗꯨꯗꯤ꯫ ꯀꯩꯅꯣ ꯌꯦꯡꯉꯁꯤ꯫ ꯍꯥꯏꯐꯦꯠꯇꯪ ꯃꯦꯠꯂ ꯌꯦꯡꯁꯤꯔꯣ? ꯌꯥꯎꯗ꯭ꯔꯕꯣ? ꯍꯩꯁ, ꯄꯣꯠꯁꯦ ꯑꯐꯕꯗꯤ ꯃꯥꯜꯂꯦ꯫ ꯚꯥꯏ, ꯃꯥꯏꯁꯦ ꯃꯒꯨꯟ ꯌꯥꯝ ꯂꯩ꯫ ꯀꯤꯁꯤꯒ ꯀꯤꯅꯦ꯫ ꯃꯣꯏ ꯎꯄꯨꯗ ꯆꯦꯛꯁꯤꯟꯅ ꯊꯝꯕ ꯄꯣꯠ ꯃꯥꯜꯂꯦ꯫ ꯑꯃꯁꯨ ꯀꯤꯅꯦ꯫ ꯁꯅꯥ ꯃꯥꯜꯂꯦ, ꯚꯥꯏ꯫ ꯁꯅꯥ ꯃꯥꯜꯂꯦ꯫ ꯁꯤꯗꯤ ꯑꯁ ꯌꯥꯝ ꯆꯦꯠꯅ ꯌꯥꯎꯋꯦꯍꯦ, ꯁꯤꯗꯤ, ꯚꯥꯏ, ꯏꯇꯥꯎ꯫ ꯑꯁ, ꯑꯃꯁꯨ ꯌꯥꯎꯔꯤꯅꯦ, ꯏꯇꯥꯎ꯫ ꯑꯁ, ꯀꯔꯤꯅꯣ ꯁꯤꯗꯤ? ꯑꯁ꯫ ꯌꯥꯝ ꯆꯦꯠꯅ ꯌꯣꯝꯃꯦ꯫ ꯏꯇꯥꯎ, ꯁꯤꯗꯤ꯫ ꯌꯥꯎꯔꯦ, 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 ꯏꯇꯥꯎ, ꯁꯤ ꯂꯩ, ꯂꯩ꯫ ꯃꯣꯟꯃꯣꯟꯒꯁꯨ ꯂꯥꯎꯋꯦ꯫ ꯂꯩꯅꯦ, ꯏꯇꯥꯎ, ꯁꯤ ꯂꯩ꯫ ꯃꯣꯟꯃꯣꯟꯒꯁꯨ ꯂꯥꯎꯋꯦ꯫ ꯁꯅꯥꯗꯤ ꯃꯥꯟꯗ꯭ꯔꯦ, ꯏꯇꯥꯎ꯫ ꯁꯅꯥꯗꯤ ꯑꯣꯏꯔꯦ꯫ ꯏꯇꯥꯎ, ꯌꯦꯡꯒꯦꯀꯣ, ꯑꯩ ꯌꯦꯡꯒꯦꯀꯣ꯫ ꯁꯤꯕꯨ ꯍꯨꯔꯥꯟꯅꯤ, ꯍꯨꯔꯥꯟꯅꯤ, ꯑꯁ, ꯀꯩꯅꯣ? ꯅꯪꯁꯨ ꯁꯤꯗꯤ ꯍꯦꯟꯃꯟꯗ꯭ꯔꯣ? ꯏꯇꯥꯎ, ꯁꯤ ꯂꯪꯊꯣꯛꯈ꯭ꯔꯒꯦ꯫ ꯚꯥꯏ, ꯑꯩꯁꯨ ꯎꯔꯦ꯫ ꯂꯪꯊꯣꯛꯈ꯭ꯔꯣ, ꯏꯇꯥꯎ, ꯂꯪꯊꯣꯛꯈ꯭ꯔꯣ꯫ ꯀꯩꯗꯧꯔꯒꯦ, ꯏꯇꯥꯎ? ꯑꯩ ꯈꯣꯡꯒ꯭ꯔꯥꯎ ꯃꯆꯥ ꯁꯦꯒꯥꯏ, ꯏꯇꯥꯎ꯫ ꯑꯗꯨꯗꯤ ꯁꯤ ꯁꯦꯠꯂꯣ, ꯁꯦ꯫